ꯑꯩꯈꯣꯏꯒꯤ ꯏꯅꯦꯁꯦ ꯅꯨꯡꯁꯥ ꯌꯥꯏꯔꯤ ꯑꯩ ꯃꯁꯛ ꯈꯪꯕ꯭ꯔꯥ ꯌꯦꯡꯁꯤꯀꯣ ꯃꯃꯤꯠ ꯐꯖꯅ ꯁꯦꯡꯅ ꯎꯗ꯭ꯔꯕꯅꯦꯕ ꯍꯣꯏꯅꯦ ꯅꯨꯡꯉꯥꯏꯔꯤꯕꯣ ꯑꯩ ꯀꯅꯥꯅꯣ ꯈꯪꯕ꯭ꯔꯣ ꯀꯅꯥꯅꯣ ꯖꯦꯃꯤꯅꯥ ꯅꯠꯇ꯭ꯔꯣ ꯅꯠꯇꯦ ꯀꯅꯥꯅꯣ ꯏꯅꯨꯡꯉꯥꯟꯕꯤꯅꯤ ꯅꯨꯡꯉꯥꯟꯕꯤꯔꯣ ꯑꯥ ꯈꯪꯗ꯭ꯔꯕꯣ ꯀꯩꯅꯣ ꯑꯩ ꯈꯪꯗ꯭ꯔꯕꯣ ꯖꯦꯃꯤꯅꯥ ꯑꯩ ꯈꯪꯗꯦ ꯍꯥꯏꯕꯣ ꯑꯩ ꯈꯪꯗ꯭ꯔꯕꯣ ꯑꯩ ꯏꯅꯨꯡꯉꯥꯟꯕꯤꯅꯦ ꯅꯠꯇꯦ ꯍꯥ ꯃꯥꯅꯤ ꯍꯥ ꯅꯪꯒꯤ ꯅꯈꯣꯟꯗꯣ ꯐꯥꯏꯗꯣ ꯅꯪ ꯅꯈꯣꯟꯗꯣ ꯃꯥꯅꯤ ꯅꯪ ꯅꯨꯡꯁꯤꯕ ꯈꯣꯟꯖꯦꯜꯗꯣ ꯑꯗꯨꯝ ꯅꯨꯡꯁꯤ ꯂꯩꯕꯗꯨꯗ ꯃꯤ ꯑꯃꯒꯤ ꯃꯈꯣꯟꯒ ꯍꯦꯛꯇ ꯃꯥꯟꯅꯕ꯭ꯔꯥ ꯅꯁꯛ ꯈꯪꯗ꯭ꯔꯐꯥꯎꯗ ꯅꯈꯣꯟꯗ ꯐꯥꯔꯤꯕ ꯃꯈꯣꯟꯗ ꯅꯪ ꯍꯧꯖꯤꯛꯇ ꯊꯨꯡꯉꯔꯤꯕꯣ ꯍꯧꯖꯤꯛꯇ ꯌꯧꯔꯛꯏꯅꯦ ꯑꯗꯨꯏꯅꯦ ꯏꯅꯦ ꯌꯦꯡꯕ ꯂꯥꯛꯏꯅꯤ ꯃꯥꯅꯦ ꯌꯨꯝꯗ ꯏꯕꯨꯡꯉꯣ ꯂꯥꯛꯑꯗꯤ ꯏꯕꯦꯝꯃ ꯏꯅꯦ ꯎꯍꯧꯗ꯭ꯔꯗꯤ ꯅꯨꯡꯁꯤꯕꯤ ꯅꯨꯡꯉꯥꯏꯇꯦ ꯅꯃꯥꯗꯨꯅ ꯁꯤꯔꯝꯗꯥꯏ ꯆꯨꯔꯕ ꯑꯩꯇꯁꯨꯅ ꯏꯆꯥ ꯅꯨꯄꯤ ꯍꯟꯅꯨꯔꯁꯦ ꯉꯁꯤꯐꯥꯎꯁꯦ ꯏꯆꯥꯁꯦ ꯃꯤꯠꯅ ꯃꯥꯕꯨ ꯌꯦꯡꯅꯤꯡꯗꯦ ꯏꯆꯥꯁꯦ ꯅꯨꯡꯁꯤꯕꯅ ꯃꯥꯅꯦ ꯅꯃꯥꯗꯨꯅ ꯑꯁꯨꯛ ꯁꯥꯡꯕ ꯃꯆꯥꯁꯤ ꯎ ꯐꯪꯗꯅ ꯂꯩꯔꯤꯁꯦ ꯃꯁꯤꯒꯤ ꯖꯂꯥ ꯖꯣꯟꯇ꯭ꯔꯣꯅꯥꯁꯦ ꯂꯥꯏꯕꯛ ꯐꯕ ꯍꯥꯏꯗꯣ ꯑꯩꯒꯤ ꯂꯥꯏꯕꯛꯁꯦ ꯁꯤꯅꯤꯅꯦ ꯅꯠꯇ꯭ꯔꯥ ꯑꯩꯁꯨ ꯈꯜꯂꯒꯅꯦ ꯑꯗꯨꯅꯤ ꯂꯥꯛꯏꯁꯦ ꯑꯩꯒꯤ ꯂꯥꯏꯕꯛꯁꯦ ꯑꯣꯟꯊꯣꯛꯅꯗꯤ ꯐꯩꯀꯣ ꯍꯥꯏꯁꯦ ꯑꯗꯣ ꯃꯃꯥ ꯑꯃꯃꯝꯅ ꯑꯃꯨꯛ ꯂꯩꯔꯤꯁꯤ ꯎꯗ꯭ꯔꯣ ꯃꯆꯥ ꯅꯨꯡꯁꯤꯗꯕ ꯃꯃꯥꯁꯨ ꯂꯩꯔꯤꯁꯤ ꯎꯗ꯭ꯔꯣ ꯁꯤꯈ꯭ꯔꯕꯅ ꯁꯤꯈ꯭ꯔꯦ ꯍꯥꯏꯗꯨꯅ ꯁꯤꯈ꯭ꯔꯦ ꯑꯗꯨꯝ ꯆꯥꯛꯅ ꯏꯃꯥ ꯅꯪ ꯑꯃꯨꯛ ꯀꯔꯥꯏ ꯆꯠꯈ꯭ꯔꯦ ꯍꯥꯏꯗ ꯍꯤꯡꯅ ꯂꯩꯅ ꯏꯃꯥ ꯀꯧ ꯐꯪꯗ꯭ꯔꯤꯃꯤ ꯏꯕꯦꯝꯃ ꯃꯁꯤꯒꯤ ꯃꯩꯆꯥꯛꯁꯤ ꯏꯕꯦꯝꯃ ꯑꯗꯨꯅꯤ ꯏꯔꯥꯏ ꯂꯥꯏꯅ ꯈꯟꯒꯅꯨꯀꯣ ꯃꯥꯅꯤ ꯈꯪꯗꯦꯕꯣ ꯃꯤꯒꯤꯗꯤ ꯈꯪꯗꯦ ꯑꯩꯒꯤꯗꯤꯅꯦ ꯁꯝ ꯅꯠꯇ꯭ꯔ ꯁꯃꯗꯨꯗ ꯍꯦꯟꯅ ꯂꯨ ꯃꯔꯥꯏꯅ ꯈꯜꯂꯤ ꯑꯩꯗꯤ ꯋꯥꯈꯜꯗ ꯏꯃꯥꯒ ꯏꯄꯥꯒ ꯍꯦꯟꯅ ꯅꯨꯡꯁꯤꯕꯁꯤ ꯆꯠꯊꯣꯛꯄ ꯌꯥꯗꯕꯩ ꯆꯥꯗꯕꯅꯤ ꯑꯗꯨ ꯌꯧꯐꯥꯎ ꯅꯨꯡꯁꯤ ꯏꯃꯥ ꯏꯄꯥ ꯍꯥꯏꯗꯣ ꯑꯗꯣ ꯑꯩꯃꯅ ꯁꯨꯛ ꯅꯨꯡꯉꯥꯏꯇ ꯑꯩꯅ ꯀꯔꯝꯕꯅꯣ ꯅꯪꯅ ꯀꯔꯝꯕꯅꯣ ꯃꯥꯅꯦ ꯅꯪꯁꯨ ꯏꯃꯥ ꯂꯩꯔꯤꯃꯤ ꯄꯥꯕꯣ ꯂꯩꯔꯤꯃꯤ ꯑꯗꯨ ꯍꯤꯡꯅ ꯏꯃꯥꯗꯣ ꯐꯪꯗꯦ ꯑꯩꯅꯦ ꯌꯃꯨꯅꯥ ꯂꯥꯛꯑꯝꯃꯤꯅꯦ ꯃꯁꯛ ꯈꯪꯕ꯭ꯔꯥ ꯍꯪꯉꯤꯕ ꯃꯈꯣꯟꯗ ꯅꯪ ꯈꯪꯉꯦ ꯍꯥꯏꯌꯦ ꯉꯥꯡꯉꯛꯇ꯭ꯔꯗꯤ ꯈꯪꯉꯣꯏ ꯉꯥꯡꯉꯛꯇ꯭ꯔꯗꯤ ꯈꯪꯉꯣꯏ ꯃꯃꯤꯠꯇꯗꯤ ꯎꯕ ꯐꯪꯗ꯭ꯔꯕꯅꯦꯕ ꯐꯖꯅ ꯌꯥꯏꯉꯪ ꯁꯣꯏꯔꯝꯃꯤꯃꯤꯅꯦ ꯁꯤꯅꯥꯔꯤꯁꯦ ꯀꯩꯅꯣꯒ ꯁꯃꯣꯟꯒ ꯂꯥꯛꯏꯕꯣ ꯍꯧꯖꯤꯛꯇ ꯂꯥꯛꯏꯅꯤꯅꯦ ꯏꯆꯥ ꯑꯅꯤ ꯁꯨꯕ ꯅꯠꯇꯦ ꯁꯤꯝꯇꯪ ꯄꯣꯛꯆꯕꯁꯦ ꯏꯃꯥ ꯂꯥꯏꯔꯦꯝꯕꯤ ꯏꯃꯥ ꯏꯕꯦꯝꯃ ꯊꯣꯛꯄ ꯍꯥꯏꯗꯨꯅꯤꯗ ꯑꯗꯨꯅꯤ ꯏꯆꯥꯁꯤꯗꯃꯛꯇ ꯑꯩꯈꯣꯏ ꯅꯠꯇꯅ ꯀꯅꯥꯁꯨ ꯂꯩꯇꯦ ꯏꯃꯥ ꯍꯪꯕꯤꯅꯕꯁꯨ ꯂꯩꯇꯦ ꯂꯥꯛꯑꯦ ꯑꯗꯨꯒ ꯌꯦꯡꯕꯤꯅꯕꯁꯨ ꯁꯤꯔꯥꯏ ꯅꯣꯡ ꯂꯩꯇꯦ ꯐꯥꯗꯣꯛ ꯃꯁꯨꯁꯤ ꯃꯅꯥꯛꯇ ꯏꯃꯥ ꯐꯝꯃꯨ ꯍꯥꯏꯅ ꯅꯪꯅ ꯀꯣꯏꯆꯦꯟ ꯆꯦꯟꯒꯗꯗꯣ ꯑꯗꯨꯁꯨ ꯍꯥꯏꯅꯤꯡꯉꯥꯏ ꯂꯩꯇꯦ ꯂꯩ ꯍꯥꯏꯅ ꯀꯩꯗꯧꯅꯤ ꯂꯩꯇꯕꯒ ꯆꯞ ꯃꯥꯟꯅꯩ ꯑꯗꯨꯅꯤ ꯑꯩꯅ ꯑꯃꯨꯛ ꯈꯟꯖꯤꯜꯂꯨꯔꯒ ꯏꯃꯥ ꯏꯄꯥꯁꯦ ꯂꯣꯏ ꯁꯤꯈ꯭ꯔꯦꯅ ꯑꯃꯨꯛ ꯈꯜꯂꯒ ꯍꯤꯡꯇꯣꯛꯏꯁꯦ ꯑꯗꯨꯃꯥꯏꯅ ꯈꯟꯗ꯭ꯔꯗꯤ ꯑꯗꯨ ꯈꯟ ꯇꯥꯔꯦꯅꯦ ꯑꯗꯨꯃꯥꯏꯅ ꯈꯟꯗ꯭ꯔꯗꯤ ꯄꯦꯟꯊꯣꯛꯄꯁꯨ ꯉꯝꯗꯦꯕ ꯑꯗꯨꯒ ꯇꯥꯏꯅꯦ ꯑꯗꯨꯒ ꯆꯞ ꯃꯥꯟꯅꯩꯅꯦ ꯇꯧꯔꯤꯁꯦ ꯂꯩꯇꯕꯒ ꯆꯞ ꯃꯥꯟꯅꯩ ꯍꯥꯏꯕ ꯑꯗꯨꯅꯤ ꯂꯩꯅ ꯀꯩꯗꯧꯗ ꯏꯃꯥ ꯑꯩꯁꯨ ꯕꯦꯁꯦ ꯇꯥꯔꯦ ꯏꯃꯥ ꯂꯥꯛꯎ ꯍꯥꯏꯅ ꯍꯥꯏꯒꯗ ꯑꯗꯨ ꯇꯧꯔꯤꯕ ꯍꯂꯥꯁꯤꯒ ꯒꯨꯂꯥꯁꯤꯒ ꯀꯗꯥꯏꯗꯅꯣ ꯂꯥꯛꯇꯣꯏꯕ ꯏꯕꯦꯝꯃ ꯅꯔꯥꯏꯕꯛꯁꯦ ꯏꯕꯦꯝꯃ ꯅꯆꯟꯅꯨꯄꯤꯒꯤꯅ ꯅꯅꯝꯃꯔ ꯅꯆꯜꯂ ꯏꯅꯝꯃꯅꯦ ꯑꯗꯨ ꯃꯥꯅ ꯂꯦꯞꯇꯕꯅꯤ ꯂꯣꯏꯔꯦꯅ ꯂꯣꯏꯔꯦ ꯍꯥꯏꯕ ꯁꯪꯀꯥꯒꯗꯇ ꯉꯥꯏꯁꯜꯂꯛꯑꯦꯕ ꯌꯥꯏꯉꯪ ꯀꯦꯖꯤ ꯀꯌꯥꯅꯣ ꯁꯣꯏꯗꯣꯏꯁꯦ ꯌꯥꯏꯉꯪ ꯀꯦꯖꯤ ꯀꯌꯥꯅꯣ ꯌꯥꯝꯃꯤꯅꯦ ꯀꯔꯤ ꯌꯥꯏꯉꯪꯁꯤꯕꯨ ꯀꯦꯖꯤ ꯀꯌꯥꯅꯣ ꯌꯥꯝꯃꯤ ꯍꯥꯏꯕ ꯑꯁꯤꯔꯣ ꯈꯪꯗꯦ ꯑꯣꯜꯂꯨ ꯂꯥꯎꯗꯦ ꯑꯣꯜꯂꯨꯗꯦ ꯖꯥꯛ ꯈꯔ ꯂꯩꯗꯣ ꯁꯤ ꯂꯣꯏ ꯁꯣꯏꯗꯣꯛꯑꯒ ꯑꯗꯒꯤ ꯈꯔ ꯊꯝꯃꯤ ꯊꯥꯕꯒꯤ ꯆꯔꯥꯒꯤ ꯅꯣꯏ ꯊꯥꯕꯗꯣ ꯐꯅꯌꯥꯝꯕꯨ ꯇꯥꯔꯝꯃꯤꯅꯦ ꯇꯥꯔꯝꯃꯤ ꯈꯨꯠꯀ ꯆꯞꯁꯤꯟꯒꯅꯤ ꯌꯦꯡꯉꯨ